ꯕꯤꯖꯦꯄꯤꯒꯤ ꯅꯧꯅ ꯐꯣꯡꯈꯤꯕ ꯃꯦꯅꯤꯐꯦꯁꯇꯣ ꯀꯔꯞꯁꯟ ꯂꯩꯍꯟꯗꯅꯕ ꯋꯥꯐꯝ ꯃꯆꯦꯠ ꯑꯃꯠꯇ ꯌꯥꯎꯗ꯭ꯔꯤꯕ ꯑꯁꯤ ꯃꯤꯌꯥꯝꯅ ꯅꯣꯛꯅꯔꯛꯀꯅꯤ ꯄꯥꯈꯠꯄꯗꯒꯤ ꯍꯥꯞꯈꯤꯗꯕꯅꯤ꯫ ꯕꯤꯖꯦꯄꯤ ꯄꯥꯔꯇꯤ ꯀꯔꯞꯁꯟꯅ ꯍꯥꯔꯕ ꯄꯥꯔꯇꯤꯅꯤ ꯍꯥꯏꯅ ꯕꯤꯖꯦꯄꯤꯒꯤ ꯍꯥꯟꯅꯒꯤ ꯁ꯭ꯄꯣꯛꯁꯄꯔꯁꯟ ꯁꯤꯑꯩꯆ ꯕꯤꯖꯣꯏꯅ ꯃꯔꯥꯜ ꯁꯤꯈ꯭ꯔꯦ꯫ ꯁꯒꯣꯜꯕꯟ ꯑꯦꯁꯤꯗ ꯖꯅꯇꯥ ꯗꯜ ꯌꯨꯅꯥꯏꯇꯦꯗꯀꯤ ꯃꯤꯔꯦꯞ ꯑꯣꯏꯔꯤꯕ ꯗꯣꯛꯇꯔ ꯀꯦꯑꯩꯆ ꯂꯣꯀꯦꯟꯒꯤ ꯏꯂꯦꯛꯁꯟꯒ ꯃꯔꯤ ꯂꯩꯅꯅ ꯀꯥꯡꯉꯕꯝ ꯂꯩꯀꯥꯏꯗ ꯂꯩꯕ ꯌꯨꯝꯖꯥꯎ ꯂꯥꯏꯔꯦꯝꯕꯤ ꯃꯜꯇꯤꯄꯔꯄꯁ ꯀꯝꯃ꯭ꯌꯨꯅꯤꯇꯤ ꯍꯣꯜꯗ ꯄꯥꯡꯊꯣꯛꯈꯤꯕ ꯄꯕ꯭ꯂꯤꯛ ꯃꯤꯇꯤꯡꯗ ꯋꯥ ꯉꯥꯡꯂꯗꯨꯅ ꯁꯤꯑꯩꯆ ꯕꯤꯖꯣꯏꯅ ꯍꯥꯏꯈꯤꯕꯅꯤ꯫ ꯃꯤꯇꯤꯡ ꯑꯗꯨꯗ ꯃꯍꯥꯛꯅ ꯃꯈꯥ ꯇꯥꯔꯗꯨꯅ ꯕꯤꯖꯦꯄꯤꯒꯤ ꯃꯦꯅꯤꯐꯦꯁꯇꯣ ꯁꯦꯝꯅꯕ ꯋꯥ ꯇꯥꯅꯕ ꯍꯧꯔꯛꯄ ꯃꯇꯝꯗꯨ ꯐꯥꯎꯕ ꯃꯍꯥꯛ ꯕꯤꯖꯦꯄꯤ ꯄꯥꯔꯇꯤꯗ ꯌꯥꯎꯔꯝꯃꯤ꯫ ꯃꯇꯝ ꯑꯗꯨꯗ ꯃꯦꯅꯤꯐꯦꯁꯇꯣꯗ ꯀꯔꯞꯁꯟ ꯂꯩꯍꯜꯂꯣꯏ ꯍꯥꯏꯕ ꯋꯥꯐꯝ ꯍꯥꯞꯁꯤ ꯍꯥꯏꯅ ꯍꯧꯗꯣꯛꯂꯨꯕꯗ ꯃꯗꯨ ꯌꯥꯔꯣꯏ, ꯃꯗꯨ ꯍꯥꯞꯂꯕꯗꯤ ꯃꯤꯌꯥꯝꯅ ꯄꯥꯔꯇꯤ ꯑꯁꯤꯕꯨ ꯅꯣꯛꯅꯒꯅꯤ ꯍꯥꯏꯕꯗꯒꯤ ꯍꯥꯞꯈꯤꯗꯕꯅꯤ꯫ ꯃꯁꯤꯗꯁꯨ ꯅꯠꯇꯅ ꯕꯤꯖꯦꯄꯤꯒꯤ ꯃꯦꯅꯤꯐꯦꯁꯇꯣꯗ ꯆꯤꯡꯈꯣꯡꯗ ꯆꯦꯟꯒꯗꯕ ꯔꯦꯜꯋꯦ ꯁꯦꯝꯒꯠꯀꯅꯤ ꯍꯥꯏꯔꯤꯕ ꯑꯁꯤ ꯄꯥꯔꯇꯤ ꯑꯁꯤꯒꯤ 2017ꯀꯤ ꯃꯦꯅꯤꯐꯦꯁꯇꯣꯗ ꯗꯤꯁꯇ꯭ꯔꯤꯛ ꯐꯥꯎꯅꯕ ꯃꯦꯇ꯭ꯔꯣ ꯔꯦꯜꯋꯦ ꯍꯥꯞꯀꯅꯤ ꯍꯥꯏꯗꯨꯅ ꯋꯥꯁꯛꯈꯤꯕꯅꯤ꯫ ꯑꯁꯨꯝꯅ ꯑꯣꯏꯗꯕꯅ ꯌꯣꯝꯂꯕ ꯕꯤꯖꯦꯄꯤ ꯄꯥꯔꯇꯤ ꯑꯁꯤꯅ ꯍꯧꯖꯤꯛ ꯃꯤꯑꯣꯏ 40ꯒꯤ ꯃꯊꯛꯇ ꯀꯥꯒꯅꯤ ꯍꯥꯏꯅ ꯃꯨꯛꯂꯤꯕ ꯑꯁꯤ ꯀꯦꯟꯗꯤꯗꯦꯠ 20 ꯌꯧꯅ ꯀꯥꯐꯝ ꯂꯩꯇꯦ꯫ ꯑꯅꯧꯕ ꯆꯨꯡꯁꯤꯟꯅꯕ ꯂꯩꯉꯥꯛ ꯂꯥꯛꯄꯗ ꯖꯦꯗꯤꯌꯨꯁꯨ ꯃꯔꯨꯑꯣꯏꯕ ꯊꯧꯗꯥꯡ ꯆꯞ ꯆꯥꯅ ꯂꯧꯒꯅꯤ꯫ ꯃꯗꯨꯗ ꯑꯦꯁꯤ ꯑꯁꯤꯗꯒꯤꯁꯨ ꯀꯦꯑꯩꯆ ꯂꯣꯀꯦꯟꯕꯨ ꯊꯥꯒꯠꯇꯨꯅ ꯂꯩꯉꯥꯛ ꯁꯦꯝꯕꯗ ꯁꯔꯨꯛ ꯌꯥꯁꯤ ꯍꯥꯏꯈꯤ꯫ ꯑꯃꯔꯣꯝꯗ ꯃꯤꯔꯦꯞ ꯑꯣꯏꯅ ꯆꯣꯡꯊꯣꯛꯂꯤꯕ ꯗꯣꯛꯇꯔ ꯀꯦꯑꯩꯆ ꯂꯣꯀꯦꯟꯅ ꯍꯥꯏꯈꯤꯕꯗ, ꯑꯦꯁꯤ ꯑꯁꯤꯗ ꯍꯟꯗꯛ ꯄꯥꯏꯈꯠꯀꯗꯧꯔꯤꯕ ꯃꯤꯈꯜ ꯑꯁꯤ ꯂꯥꯏꯔꯕ ꯑꯃꯗꯤ ꯏꯅꯥꯛ ꯈꯨꯟꯕ ꯑꯅꯤꯒꯤ ꯃꯔꯛꯇꯅꯤ꯫ ꯃꯇꯝ ꯁꯥꯡꯅ ꯕꯤꯖꯦꯄꯤꯗ ꯌꯥꯎꯔꯛꯇꯨꯅ ꯃꯤꯌꯥꯝꯒꯤ ꯁꯦꯕꯥ ꯇꯧꯔꯛꯂꯕ ꯃꯤꯑꯣꯏ ꯑꯃꯕꯨ ꯇꯤꯀꯦꯠ ꯄꯤꯕꯒꯤ ꯃꯍꯨꯠꯇ ꯁꯦꯟꯖꯥꯎ ꯄꯥꯏꯕ ꯏꯃꯨꯡ ꯃꯅꯨꯡꯒꯤ ꯃꯤ ꯌꯦꯡꯂꯒ ꯇꯤꯀꯦꯠ ꯄꯤꯈꯤꯕꯅꯤ꯫ ꯃꯗꯨꯗꯒꯤ ꯍꯧꯅ ꯁꯦꯟꯖꯥ ꯊꯨꯝꯖꯥ ꯍꯧꯈ꯭ꯔꯕ ꯕꯤꯖꯦꯄꯤ ꯄꯥꯔꯇꯤ ꯑꯁꯤ ꯀꯔꯞꯁꯟꯅ ꯍꯥꯔꯕ ꯄꯥꯔꯇꯤꯅꯤ ꯍꯥꯏꯕꯗ ꯍꯥꯏꯃꯟꯕ ꯊꯣꯛꯂꯔꯣꯏꯗꯕ ꯋꯥꯅꯤ꯫ ꯃꯁꯤꯒꯤꯁꯨ ꯃꯊꯛꯇ ꯆꯠꯈꯤꯕ ꯆꯍꯤ 5ꯒꯤ ꯇꯔꯝ ꯑꯁꯤꯗ ꯄꯥꯟꯈꯤꯕ ꯑꯦꯝꯑꯦꯜꯑꯦꯅ ꯁꯒꯣꯜꯕꯟ ꯑꯦꯁꯤꯗ ꯃꯔꯨꯑꯣꯏꯅ ꯀꯥꯡꯉꯕꯝ ꯂꯩꯀꯥꯏꯗ ꯀꯔꯤ ꯆꯥꯎꯈꯠ ꯊꯧꯔꯥꯡꯒꯤ ꯊꯕꯛ ꯄꯥꯏꯈꯠꯂꯝꯕꯒꯤ ꯈꯨꯗꯝ ꯂꯩꯕꯒꯦ? ꯇꯔꯝ ꯑꯗꯨꯒꯤ ꯃꯃꯥꯡꯗ ꯃꯍꯥꯛꯅ ꯑꯦꯝꯑꯦꯜꯑꯦ ꯑꯣꯏꯔꯝꯂꯤꯉꯩ ꯃꯤꯌꯥꯝꯒꯤ ꯂꯝꯕꯤ ꯊꯣꯡ ꯁꯦꯝꯂꯝꯕ, ꯊꯛꯅꯅꯕ ꯏꯁꯤꯡ ꯄꯤꯅꯕ ꯍꯣꯠꯅꯔꯝꯕ, ꯂꯣꯏꯁꯤꯟꯗꯅ ꯂꯩꯍꯧꯕ, ꯃꯤꯌꯥꯝꯗ ꯀꯥꯟꯅꯕ ꯌꯧꯍꯟꯕ ꯉꯝꯗꯅ ꯂꯩꯍꯧꯕ ꯑꯗꯨ ꯉꯁꯤꯁꯨ ꯑꯗꯨꯃꯛ ꯂꯩꯔꯤ꯫ ꯑꯗꯨꯅ ꯃꯤꯈꯜ ꯑꯁꯤꯗ ꯃꯍꯥꯛꯄꯨ ꯑꯃꯨꯛ ꯍꯟꯅ ꯊꯥꯒꯠꯄꯤꯗꯨꯅ ꯁꯒꯣꯜꯕꯟ ꯑꯦꯁꯤꯒꯤ ꯃꯅꯨꯡ ꯆꯟꯅ ꯂꯩꯔꯤꯕ ꯃꯐꯝ ꯈꯨꯗꯤꯡꯃꯛ ꯆꯥꯎꯈꯠꯄ, ꯋꯥꯠꯇ ꯄꯥꯗꯕ ꯂꯝꯗꯝ ꯑꯃ ꯑꯣꯏꯍꯟꯅꯕ ꯍꯣꯠꯅꯒꯅꯤ ꯍꯥꯏꯅ ꯋꯥꯐꯝ ꯊꯝꯈꯤ꯫ ꯖꯦꯗꯤꯌꯨꯒꯤ ꯑꯩ ꯃꯦꯝꯕꯔ ꯑꯣꯏꯖꯗ꯭ꯔꯤ꯫ ꯍꯧꯖꯤꯛꯐꯥꯎꯗ ꯑꯩꯅ ꯕꯤꯖꯦꯄꯤꯒꯤ ꯀꯦꯟꯗꯤꯗꯦꯠ ꯊꯥ 3ꯗ ꯉꯥꯏꯔꯤꯕꯅꯤ꯫ ꯌꯥꯝ ꯕꯦꯛ ꯄꯥꯏ꯫ ꯃꯍꯥꯛꯀ ꯋꯥꯏ ꯖꯌꯀꯨꯃꯥꯔꯒ ꯑꯅꯤꯁꯦ ꯄꯨꯟꯅ ꯏꯟꯊꯨꯕ ꯉꯝꯒꯗꯕꯁꯦ ꯀꯅꯥꯅꯣ ꯁꯨꯝ ꯊꯤꯔꯛꯄꯗ, ꯕꯤꯖꯦꯄꯤꯒꯤ ꯏꯟꯇꯦꯟꯗꯤꯡ ꯀꯦꯟꯗꯤꯗꯦꯠ ꯑꯣꯏꯔꯝꯕ ꯅꯍꯥ ꯑꯣꯏꯔꯤꯕ ꯁꯨꯔꯦꯁ ꯑꯩ ꯁꯄꯣꯔꯠ ꯇꯧꯔꯒ ꯏꯜꯂꯒ ꯌꯦꯡꯒꯦ꯫ ꯆꯤꯐ ꯃꯤꯅꯤꯁꯇꯔꯗꯨꯗ ꯆꯦꯂꯦꯟꯖ ꯑꯃ ꯇꯧꯊꯣꯔꯛꯑꯦ, "ꯑꯣꯅꯔꯦꯕꯜ ꯁꯤꯑꯦꯝ, ꯅꯪꯅ ꯊꯥ 3ꯗ ꯉꯥꯏꯔꯤꯕ ꯁꯤꯗ ꯁꯄꯣꯔꯠ ꯇꯧꯔꯣ꯫ ꯑꯩꯅ ꯖꯦꯗꯤꯌꯨꯒꯤ ꯁꯨꯔꯦꯁꯇ ꯁꯄꯣꯔꯠ ꯇꯧꯒꯦ, ꯀꯅꯥꯅ ꯀꯥꯅꯤ ꯌꯦꯡꯅꯁꯤꯅ" ꯑꯩ ꯍꯥꯏꯔꯨꯕꯗꯒꯤ ꯃꯥꯗꯤ ꯄꯥꯈꯠ ꯆꯥꯎꯕꯅꯤꯅ ꯎꯔꯤꯄꯣꯛꯇ ꯅꯨꯡꯇꯤꯒꯤ ꯚꯣꯠ ꯈꯣꯝꯃꯦ꯫ ꯀꯥꯆꯤꯟ ꯀꯣꯌꯥ ꯆꯪꯗꯅ ꯍꯩꯉꯥꯡꯗ ꯃꯥ ꯚꯣꯠ ꯈꯣꯝꯗ꯭ꯔꯕꯅꯤ꯫ ꯑꯗꯨꯗ ꯑꯩꯅ ꯖꯦꯗꯤꯌꯨꯒꯤ ꯑꯣꯐꯤꯁꯤꯌꯦꯜ ꯃꯦꯝꯕꯔ ꯑꯣꯏꯗ꯭ꯔꯤ ꯃꯔꯝ ꯀꯔꯤꯒꯤꯅꯣ? ꯃꯔꯝ ꯆꯥꯗꯅ ꯑꯩꯕꯨ ꯇꯥꯟꯊꯣꯔꯛꯄ ꯄꯥꯔꯇꯤ ꯄ꯭ꯔꯁꯤꯗꯦꯟꯠ ꯁꯔꯗꯥꯒꯤ ꯃꯊꯛꯇ ꯑꯩ ꯀꯦꯁ ꯑꯃ ꯊꯥꯡꯒꯠꯂꯤꯕ꯫ ꯃꯥ ꯀꯣꯔꯠꯇ ꯇꯥꯡ 24ꯗ ꯀꯧꯕꯅꯤ꯫ ꯂꯥꯛꯇ ꯌꯥꯄꯣꯠꯇꯦ, ꯃꯔꯝ ꯄꯤꯗ ꯌꯥꯄꯣꯠꯇꯦ, ꯃꯔꯝ ꯂꯩꯔꯣꯏꯗꯧꯔꯤꯅꯤ꯫ ꯕꯤꯔꯦꯟꯅ ꯌꯥꯗꯦ ꯍꯥꯏꯕꯗꯨꯗꯤ ꯀꯣꯔꯠꯇ ꯆꯠꯅꯕ ꯌꯥꯗꯦꯗꯅ꯫ ꯁꯤ ꯀꯦꯁ ꯇꯧꯔꯤꯗ ꯑꯩꯅ ꯖꯦꯗꯤꯌꯨꯒꯤ ꯃꯦꯝꯕꯔ ꯑꯣꯏꯁꯜꯂꯨꯔꯗꯤ ꯀꯦꯁꯇꯣ ꯃꯥꯡꯉꯦꯕ꯫ ꯑꯗꯨꯅ ꯑꯩꯁꯨ ꯇꯧꯕ ꯌꯥꯕ ꯊꯝꯕꯥꯜ ꯁꯪꯂꯦꯟ ꯀꯣꯜꯂꯤꯕ ꯄ꯭ꯂꯥꯁꯇꯤꯛꯀꯤ ꯊꯝꯕꯥꯜ ꯄꯥꯏꯕ ꯃꯌꯥꯝꯁꯦ ꯖꯦꯗꯤꯌꯨꯒꯤ ꯇꯦꯟꯖꯩꯁꯦ ꯄꯥꯏꯔꯒ ꯑꯃꯃꯝꯗ ꯑꯩ ꯀꯥꯞꯊꯔꯝꯈꯤꯒꯦꯕ꯫ ꯌꯦꯡꯕꯤꯌꯨꯀꯣ, ꯌꯦꯡꯕꯤꯌꯨ꯫